ꯍꯥꯏ ꯃꯌꯥꯝ꯫ ꯉꯁꯤꯗꯤ ꯃꯌꯥꯝ ꯃꯃꯥꯡꯗ ꯀꯣꯃꯦꯟ ꯄꯥꯔꯒꯦ꯫ ꯑꯩꯗꯤ ꯃꯌꯥꯝꯅ ꯑꯩꯉꯣꯟꯗ ꯍꯪꯉꯛꯄ ꯋꯥꯍꯪꯁꯤꯡꯗꯣ ꯑꯗꯣ ꯑꯩ ꯄꯥꯎꯈꯨꯝ ꯄꯤꯒꯦ ꯇꯧꯕꯅꯦꯕ꯫ ꯑꯗꯣ ꯑꯌꯥꯝꯕꯅꯗꯤ ꯃꯌꯥꯝꯁꯤꯡꯁꯦ ꯑꯩꯉꯣꯟꯗ ꯍꯪꯉꯛꯏꯁꯦ ꯑꯩꯁꯦ ꯀꯗꯥꯏꯒꯤꯅꯣ, ꯀꯗꯥꯏꯗ ꯂꯩꯒꯦ, ꯑꯗꯨꯒꯨꯝꯕꯗꯣ ꯌꯥꯝ ꯍꯪꯉꯦ꯫ ꯑꯗꯨꯁꯤꯡꯗꯣ ꯃꯌꯥꯝꯁꯨ ꯈꯪꯅꯤꯡꯉꯝꯒꯅꯤ꯫ ꯑꯗꯨꯅ ꯑꯩꯅ ꯉꯁꯤꯒꯤ ꯚꯤꯗꯤꯑꯣꯁꯦ ꯄꯥꯎꯈꯨꯝ ꯄꯤꯒꯦ ꯍꯥꯏꯗꯅ ꯁꯦꯝꯖꯕ ꯚꯤꯗꯤꯑꯣꯅꯦꯕ꯫ ꯑꯗꯣ ꯃꯌꯥꯝ, ꯑꯩ ꯍꯧꯔꯒꯦ꯫ ꯃꯌꯥꯝꯅ ꯍꯪꯉꯛꯄ ꯀꯣꯏꯁꯟꯁꯤꯡꯗꯨꯒꯤ ꯑꯩ ꯑꯟꯁꯔ ꯄꯤꯖꯔꯒꯦ ꯃꯌꯥꯝꯗ꯫ ꯑꯗꯣ ꯑꯍꯥꯟꯕꯗ ꯑꯩꯁꯦ ꯍꯪꯉꯛꯏꯁꯦ, ꯑꯍꯥꯟꯕꯗ ꯄꯥꯗ꯭ꯔꯁꯨ ꯍꯥꯟꯅ ꯍꯪꯉꯛꯏꯁꯦ ꯑꯩꯉꯣꯟꯗ ꯑꯩꯁꯦ ꯀꯗꯥꯏꯒꯤꯅꯣ ꯍꯪꯉꯛꯑꯦꯀꯣ꯫ ꯑꯗꯣ ꯑꯩꯁꯦ ꯀꯁꯥꯔꯒꯤꯅꯤ, ꯀꯁꯥꯔ ꯕꯣꯟꯇ꯭ꯔꯥꯄꯨꯔ ꯍꯥꯏꯕ ꯈꯨꯟꯗꯨꯒꯤꯅꯦꯕ꯫ ꯑꯗꯣ ꯑꯍꯥꯟꯕꯗ ꯐ꯭ꯔꯦꯟꯁꯤꯞ ꯆꯦꯅꯦꯜꯅ ꯍꯪꯉꯛꯑꯦ, ꯀꯥꯏ ꯂꯝꯗꯒꯤꯅꯣ ꯍꯥꯏꯅ ꯍꯪꯉꯛꯑꯦ꯫ ꯑꯁꯤ ꯀꯣꯏꯁꯟꯁꯦ ꯃꯌꯥꯝꯅ ꯍꯪꯅꯕ ꯀꯣꯏꯁꯟꯅꯤ꯫ ꯑꯗꯣ ꯑꯩꯁꯦ ꯀꯁꯥꯔꯒꯤꯅꯤ, ꯁꯤꯜꯆꯔ ꯈꯦꯃꯥ ꯍꯥꯏꯕ ꯃꯐꯝꯗꯣ, ꯑꯗꯨꯅ ꯑꯩꯒꯤ ꯏꯄꯥꯝꯅꯤ꯫ ꯑꯗꯨ ꯑꯩꯅ ꯌꯨꯝ ꯄꯥꯜꯂꯤꯁꯤꯅ ꯀꯁꯥꯔ ꯕꯣꯟꯇ꯭ꯔꯥꯄꯨꯔꯗꯅꯤ ꯑꯩꯅ ꯌꯨꯝ ꯄꯥꯜꯂꯤꯁꯦ꯫ ꯑꯗꯨꯑꯣꯏꯗꯤ ꯑꯩꯒꯤ ꯂꯩꯐꯝ ꯃꯌꯥꯝ ꯈꯪꯉꯦꯀꯣ꯫ ꯃꯤꯡꯁꯦ ꯑꯩꯅ ꯂꯥꯟꯅ ꯍꯥꯏꯔꯝꯃꯁꯨ ꯋꯥꯔꯧꯕꯤꯅꯣꯕ꯫ ꯑꯗꯣ ꯔꯥꯅꯤ ꯃꯤꯁꯦꯁ ꯍꯥꯏꯁꯤꯅ ꯍꯪꯉꯦ ꯑꯩꯉꯣꯟꯗ, "ꯏꯅꯝꯃ ꯀꯣꯜꯀꯇꯥ ꯀꯔꯝꯕ ꯃꯐꯝꯗ ꯂꯩꯕꯅꯣ?" ꯑꯗꯣ ꯑꯩꯅ ꯂꯩꯔꯤꯁꯦ, ꯑꯩꯈꯣꯏꯁꯦ ꯀꯣꯜꯀꯇꯥ ꯑꯦꯌꯥꯔꯄꯣꯔꯠꯇꯅꯤ ꯂꯩꯔꯤꯁꯦ꯫ ꯑꯗꯩꯗꯤ ꯃꯇꯨꯡꯗ ꯍꯪꯉꯛꯏꯁꯦ, ꯑꯌꯥꯝꯕꯅ ꯍꯪꯉꯛꯏꯁꯦ ꯃꯌꯥꯡꯂꯣ, ꯃꯌꯥꯡꯂꯣ ꯌꯥꯝꯅ ꯍꯪꯉꯛꯏꯌꯦꯕ ꯑꯩꯁꯦꯀꯣ꯫ ꯑꯗꯨꯅ ꯉꯁꯤꯗꯤ ꯐꯤꯗꯨꯞꯀꯁꯦ ꯏꯜꯂꯛꯑꯕꯅꯦ꯫ ꯃꯌꯥꯡ ꯃꯥꯟꯗꯅꯕ꯫ ꯃꯌꯥꯡ ꯅꯠꯇꯦ, ꯑꯩꯁꯦ ꯄꯨꯔꯥ ꯑꯁꯦꯡꯕ ꯃꯩꯇꯩꯅꯦ꯫ ꯑꯗꯣ ꯃꯌꯥꯡꯂ ꯍꯪꯉꯛꯏꯁꯤꯁꯨ ꯑꯩꯁꯦ ꯇꯥꯕꯗꯤ ꯀꯨꯏꯔꯦꯕ꯫ ꯑꯩ ꯏꯆꯥꯅꯤꯄꯥ ꯑꯇꯣꯝꯕꯁꯦ ꯀꯣꯜꯀꯇꯥꯗ ꯃꯦꯗꯤꯀꯥ ꯍꯥꯏꯕ ꯍꯣꯁꯄꯤꯇꯥꯜꯁꯤꯗ ꯄꯣꯛꯏꯌꯦꯕ꯫ ꯃꯦꯗꯤꯀꯥ ꯍꯣꯁꯄꯤꯇꯥꯜꯁꯤꯗ ꯏꯝꯐꯥꯜꯒꯤ ꯁꯤꯁꯇꯔ ꯃꯌꯥꯝ ꯂꯩ꯫ ꯑꯗꯣ ꯑꯍꯨꯝ ꯃꯔꯤ ꯑꯃ ꯐꯪꯅꯔꯦ꯫ ꯑꯗꯣ ꯃꯣꯏꯅ ꯑꯩꯉꯣꯟꯗ ꯍꯪꯉꯦꯕ, ꯁꯤꯡꯍꯗꯤ ꯍꯥꯏꯔꯦ, ꯑꯗꯨꯒ "ꯏꯅꯝꯃ ꯅꯪ ꯃꯌꯥꯡꯗ ꯀꯩꯅꯣ ꯇꯧꯔꯤꯔꯥꯅꯦ, ꯃꯌꯥꯡꯗꯤ ꯌꯨꯝ ꯄꯥꯟꯕ꯭ꯔꯣ?" ꯍꯥꯏꯅ ꯍꯪꯉꯦ꯫ ꯑꯗꯣ ꯑꯩꯅ "ꯄꯥꯟꯗꯦ, ꯃꯩꯇꯩꯅꯦꯅ" ꯍꯥꯏꯕ꯫ ꯃꯣꯏꯁꯦ ꯁꯨꯝ ꯊꯥꯖꯗꯕ꯫ ꯑꯗꯨ ꯃꯄꯥꯁꯦ ꯑꯉꯥꯡ ꯎꯅ ꯂꯥꯛꯄ ꯃꯇꯝꯗꯗꯤ ꯑꯁꯨꯝ ꯈꯪꯉꯦ꯫ ꯑꯗꯣ ꯃꯣꯏ ꯑꯃꯨꯛ ꯍꯪꯉꯦꯕ, "ꯀꯩꯒꯤꯅꯣ ꯃꯩꯇꯩ ꯑꯣꯏꯔꯒ ꯁꯤꯟꯗꯨꯔ ꯕꯤꯟꯗꯤꯒ ꯅꯝꯁꯤꯜꯂꯤꯗꯨꯕꯨ?" ꯍꯥꯏꯗꯅ ꯑꯩꯉꯣꯟꯗ ꯍꯪꯉꯛꯑꯦꯕꯀꯣ꯫ ꯀꯁꯥꯔꯒꯤ ꯅꯨꯄꯤ ꯄꯨꯝꯅꯃꯛ ꯁꯤꯟꯗꯨꯔ ꯕꯤꯟꯗꯤ ꯅꯝꯃꯝꯒꯅꯤ꯫ ꯑꯁꯤ ꯀꯁꯥꯔꯒꯤ ꯆꯠꯅꯕꯤ ꯍꯥꯏꯇꯥꯔꯦ꯫ ꯑꯗꯣ ꯀꯔꯤꯒꯤꯅꯣ ꯍꯪꯉꯗꯤ ꯑꯩꯁꯨ ꯈꯪꯗꯦꯕ꯫ ꯀꯩꯒꯤꯅꯣ ꯍꯥꯏꯗꯤ ꯑꯩꯈꯣꯏ ꯏꯃꯥ ꯍꯣꯏꯁꯨ, ꯑꯩꯈꯣꯏ ꯏꯕꯣꯛ, ꯑꯩꯅ ꯎꯖꯔꯛꯄꯗ ꯏꯕꯦꯟ ꯍꯣꯏ, ꯑꯗꯨꯒꯗꯣ ꯂꯣꯏꯅ ꯁꯤꯟꯗꯨꯔ ꯕꯤꯟꯗꯤ ꯅꯝꯃꯦ꯫ ꯑꯗꯨ ꯑꯗꯨꯅ ꯆꯠꯅꯕꯤꯗꯣ ꯑꯩꯈꯣꯏꯗꯤ ꯁꯨꯝ, ꯑꯩꯁꯨ ꯁꯨꯝ ꯄꯥꯝꯃꯦ, ꯑꯩꯁꯨ ꯁꯨꯝ ꯅꯝꯃꯦ꯫ ꯑꯁꯤ ꯅꯝꯗ꯭ꯔꯒꯗꯤ ꯀꯩꯅꯣꯝꯃ ꯋꯥꯠꯄ ꯑꯗꯨꯃꯥꯏꯅ ꯇꯧꯔꯦꯕ꯫ ꯑꯗꯣ ꯑꯩꯈꯣꯏ ꯀꯁꯥꯔꯒꯤ ꯆꯠꯅꯕꯤꯅꯤ, ꯑꯗꯨꯅ ꯑꯩ ꯁꯤꯟꯗꯨꯔ ꯕꯤꯟꯗꯤ ꯅꯝꯖꯕꯅꯤ, ꯑꯁꯦꯡꯕ ꯃꯩꯇꯩꯅꯤ, ꯃꯌꯥꯡꯒ ꯅꯠꯇꯦ꯫ ꯑꯗꯣ ꯁꯤꯟꯗꯨꯔꯒ ꯕꯤꯟꯗꯤꯒꯁꯦ ꯅꯝꯗꯕ ꯇꯥꯔꯗꯤ ꯑꯃꯨꯛ ꯑꯩꯈꯣꯏ ꯀꯁꯥꯔꯔꯣꯝꯗ ꯍꯥꯏꯅꯩꯗꯣꯏꯁꯦ, "ꯏꯁ, ꯂꯩꯁꯥꯕꯤ ꯌꯥꯝ ꯁꯥꯅꯤꯡꯕ ꯃꯥꯜꯂꯤ, ꯂꯩꯁꯥꯕꯤ ꯁꯥꯔꯤꯔꯣ?" ꯍꯥꯏꯅ ꯉꯥꯡꯉꯛꯀꯅꯦꯕ꯫ ꯑꯗꯨꯅ ꯑꯁꯨꯝ ꯁꯤꯟꯗꯨꯔ ꯕꯤꯟꯗꯤꯁꯤꯗꯤ ꯀꯁꯥꯔꯒꯤ ꯅꯨꯄꯤ ꯄꯨꯝꯅꯃꯛꯇꯤ ꯂꯣꯏꯅ ꯅꯝꯃꯝꯒꯅꯦꯕ꯫ ꯑꯗꯣ ꯑꯃꯨꯛ ꯂꯥꯛꯑꯦ, ꯗꯤꯡꯀꯣ ꯃꯩꯇꯩ ꯍꯥꯏꯅ ꯍꯪꯉꯦ, ꯁꯤꯟꯗꯨꯔ ꯍꯥꯏꯅꯤ ꯃꯥꯏꯁꯦ, "ꯁꯤꯟꯗꯨꯔ ꯅꯝꯃꯤꯁꯦ ꯃꯩꯇꯩ ꯅꯠꯇꯕ꯭ꯔꯣ?" ꯍꯥꯏꯅ ꯍꯪꯉꯦ꯫ ꯕ꯭ꯔꯗꯔ, ꯑꯩ ꯃꯩꯇꯩꯅꯤ꯫ ꯑꯗꯩꯗꯤ ꯑꯃꯨꯛ ꯍꯪꯉꯦ, ꯔꯣꯃꯦꯁ ꯑꯅꯧꯕꯝ, ꯔꯣꯃꯦꯁ ꯑꯅꯧꯕꯝ ꯍꯥꯏꯌꯦ, ꯃꯥꯅ ꯍꯪꯉꯦ, "ꯃꯌꯥꯡꯂꯣ?" ꯃꯌꯥꯡ ꯅꯠꯇꯦ, ꯑꯩ ꯑꯃꯨꯛ ꯍꯥꯏꯖꯔꯦ, ꯑꯩ ꯃꯩꯇꯩꯅꯤ꯫ ꯑꯩꯈꯣꯏ ꯀꯁꯥꯔꯒꯤ ꯍꯧꯅꯕꯤꯅꯤ ꯁꯤꯟꯗꯨꯔ ꯕꯤꯟꯗꯤ ꯅꯝꯕꯁꯦ꯫ ꯑꯗꯨꯅ ꯑꯩꯈꯣꯏ ꯁꯤꯟꯗꯨꯔ ꯕꯤꯟꯗꯤꯁꯦ ꯎꯔꯒ ꯍꯪꯕꯤꯔꯛꯄ ꯑꯣꯏꯔꯝꯒꯅꯦꯕ, "ꯃꯌꯥꯡꯂꯣ?" ꯍꯥꯏꯅ꯫ ꯑꯗꯣ ꯑꯩꯈꯣꯏ ꯁꯣꯝꯒꯤ ꯆꯠꯅꯕꯤꯅꯤ, ꯑꯗꯨꯅ ꯁꯨꯝ ꯅꯝꯃꯦ꯫ ꯑꯩ ꯃꯩꯇꯩꯅꯤ꯫ ꯑꯗꯨꯒꯤ ꯃꯇꯨꯡꯗ ꯍꯪꯉꯛꯏꯁꯦ, ꯑꯩ ꯑꯐꯪ ꯑꯐꯪꯕꯗꯣ ꯍꯥꯟꯅ ꯁꯨꯝ ꯄꯥꯔꯦꯕꯀꯣ꯫ ꯑꯃꯨꯛ ꯍꯪꯉꯛꯏꯁꯦ, ꯑꯉꯝꯕ ꯈꯨꯃꯟ, ꯁꯣꯔꯤ, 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 ꯑꯉꯥꯟꯕ ꯈꯨꯃꯟ꯫ ꯑꯉꯥꯟꯕ ꯈꯨꯃꯟꯅ ꯍꯪꯉꯛꯑꯦ, "ꯌꯥꯝ ꯅꯨꯡꯉꯥꯏ ꯌꯦꯡꯕꯗ, ꯏꯇꯩꯃꯒ ꯕ꯭ꯔꯣꯒꯒꯤ ꯑꯦꯖꯁꯦ ꯍꯥꯏꯕꯤꯔꯛꯄ ꯌꯥꯕꯤꯒꯗ꯭ꯔꯣ?" ꯍꯥꯏꯅ꯫ ꯑꯩꯈꯣꯏꯕꯨ ꯅꯨꯡꯁꯤꯗꯅ ꯍꯪꯖꯔꯛꯏꯅꯤꯀꯣ, ꯈꯪꯅꯤꯡꯗꯅ ꯍꯪꯉꯛꯏꯅꯦꯕ ꯑꯩꯈꯣꯏꯒꯤ ꯑꯦꯖꯁꯦ꯫ ꯑꯗꯣ ꯑꯦꯖꯁꯦ ꯍꯥꯏꯕꯨꯗꯤ ꯍꯥꯏꯅꯗꯕꯅꯦ, ꯑꯩꯁꯨ ꯑꯍꯟ ꯑꯣꯏꯔꯃꯤꯅ ꯍꯥꯏꯅꯤꯡꯗꯦꯕ ꯑꯩꯒꯤ ꯆꯍꯤꯗꯣ꯫ ꯑꯗꯨꯏꯁꯨ ꯑꯩ ꯍꯥꯏꯔꯒꯦ, ꯗꯥꯏꯔꯦꯛꯄꯨꯗꯤ ꯍꯥꯏꯗ꯭ꯔꯁꯨꯕ꯫ ꯑꯗꯣ ꯑꯩꯒꯤ ꯑꯦꯖꯁꯦ ꯈꯪꯅꯤꯡꯕ ꯇꯥꯔꯒꯗꯤ ꯃꯌꯥꯝ ꯄꯨꯝꯅꯃꯛ ꯁꯨꯝ ꯊꯤꯕꯤꯒꯅꯤ ꯍꯥꯏꯅ ꯈꯜꯂꯦ꯫ ꯏꯟꯗꯥꯏꯔꯦꯛ ꯍꯥꯏꯔꯛꯑꯒꯦ꯫ ꯑꯩꯅ ꯌꯨꯝ ꯄꯥꯜꯂꯛꯄꯁꯦ 19 ꯌꯔꯁꯇ ꯌꯨꯝ ꯄꯥꯜꯂꯛꯏꯅꯦꯕ꯫ ꯑꯗꯨꯒ ꯅꯍꯥꯟ ꯑꯦꯄ꯭ꯔꯤꯜꯒꯤ 25ꯇꯣ ꯑꯩ 12 ꯌꯔꯁ ꯐꯥꯈ꯭ꯔꯦ ꯌꯨꯝ ꯄꯥꯜꯂꯛꯄ꯫ ꯑꯗꯨꯅ ꯕ꯭ꯂꯣꯛ ꯑꯃꯁꯨ ꯁꯦꯝꯈꯤꯕꯅꯤ, ꯃꯌꯥꯝ ꯌꯦꯡꯗꯕ ꯌꯥꯎꯔꯒꯗꯤ ꯌꯦꯡꯕꯤꯌꯨ꯫ ꯑꯗꯨꯅꯦ ꯑꯩ 19 ꯌꯔꯁꯇ ꯌꯨꯝ ꯄꯥꯜꯂꯛꯑꯦ꯫ ꯑꯗꯨ ꯌꯨꯝ ꯄꯥꯜꯂꯛꯄ 12 ꯌꯔꯁ ꯐꯥꯔꯦ꯫ ꯑꯗꯣ ꯃꯌꯥꯝ ꯊꯤꯔꯒ ꯁꯨꯝ ꯈꯪꯒꯅꯦꯕ ꯑꯩꯒꯤ ꯆꯍꯤꯗꯣ꯫ ꯑꯗꯣ ꯑꯃꯨꯛꯀ ꯑꯃꯨꯛ ꯃꯥꯒꯤ ꯀꯣꯏꯁꯟꯁꯤꯗ, ꯃꯥꯅ ꯍꯪꯉꯛꯏꯕ ꯀꯣꯏꯁꯟꯁꯤꯗ ꯍꯥꯏꯔꯛꯏꯌꯦ, ꯕ꯭ꯔꯣꯒ ꯑꯦꯖ ꯍꯥꯏꯕꯤꯔꯛꯄ ꯌꯥꯒꯗ꯭ꯔꯣ ꯍꯥꯏꯅ꯫ ꯑꯗꯣ ꯑꯩꯒ ꯍꯁꯕꯦꯟꯒꯁꯦ ꯆꯍꯤ 3 ꯈꯦꯠꯅꯩꯌꯦ꯫ ꯑꯗꯣ ꯃꯥꯅ ꯆꯍꯤ 3 ꯍꯜꯂꯦꯕ꯫ ꯑꯗꯨꯅꯦ ꯑꯩꯒꯤ ꯆꯍꯤ, ꯑꯩꯒꯤ ꯑꯦꯖ ꯍꯥꯏꯔꯦ ꯃꯌꯥꯝꯗ꯫ ꯃꯇꯨꯡꯗ ꯑꯃꯨꯛ ꯃꯈꯥ ꯇꯥꯕ SM ꯄ꯭ꯔꯕꯦꯁ ꯁꯥꯍ ꯍꯥꯏꯅ ꯍꯥꯏꯔꯛꯄ꯫ ꯑꯩ ꯃꯃꯤꯡꯁꯦ ꯐꯖꯅ ꯂꯧꯗ꯭ꯔꯒꯁꯨ ꯃꯌꯥꯝ ꯁꯥꯎꯕꯤꯅꯨ꯫ SM ꯄꯔꯕꯦꯁ ꯁꯥꯅ ꯍꯪꯉꯛꯑꯦ, "ꯆꯦ, ꯅꯪ ꯃꯌꯥꯡꯗ ꯌꯨꯝ ꯄꯥꯜꯂꯤꯔꯣ? ꯑꯗꯨꯒ ꯆꯦ, ꯅꯪ ꯃꯩꯇꯩ ꯃꯥꯜꯂꯤ, ꯆꯨꯝꯕꯔꯣ?" ꯍꯥꯏꯅ꯫ ꯑꯗꯣ ꯑꯩ ꯃꯩꯇꯩꯅꯤ, ꯑꯗꯣ ꯃꯌꯥꯡꯗꯤ ꯌꯨꯝ ꯄꯥꯜꯂꯤ ꯅꯠꯇꯦ, ꯑꯩ ꯃꯩꯇꯩꯗ ꯌꯨꯝ ꯄꯥꯜꯂꯤꯅꯦ꯫ ꯑꯁꯤ ꯀꯣꯏꯁꯟꯗꯤ ꯌꯥꯝꯅ ꯂꯥꯏꯌꯦꯕ, ꯃꯌꯥꯡꯂꯣ, ꯃꯌꯥꯡꯂꯣ ꯍꯥꯏꯕꯁꯦ꯫ ꯑꯗꯩꯗꯤ ꯀꯨꯝ ꯑꯗꯨ ꯃꯇꯨꯡꯗ ꯑꯉꯥꯟꯕ ꯈꯨꯃꯟꯅ ꯑꯃꯨꯛꯀ ꯑꯃꯨꯛ ꯍꯪꯉꯦ, "ꯏꯅꯝꯃꯒ ꯗꯗꯥꯒ ꯆꯍꯤ ꯀꯌꯥ ꯁꯨꯔꯒꯦ?" ꯐꯨꯜ ꯁꯞꯄꯣꯔꯠ ꯍꯥꯏ꯫ ꯑꯃꯨꯛ ꯑꯩ ꯍꯥꯏꯖꯈ꯭ꯔꯦ꯫ ꯔꯥꯅꯤ ꯃꯤꯁꯦꯁꯅ, "ꯏꯅꯝꯃ ꯀꯣꯜꯀꯇꯥ ꯀꯔꯝꯕ ꯃꯐꯝꯗ ꯂꯩꯕꯅꯣ?" ꯑꯁꯤ ꯑꯩ ꯍꯥꯏꯖꯈ꯭ꯔꯦꯀꯣ꯫ "ꯏꯅꯝꯃ ꯀꯣꯜꯀꯇꯥ ꯀꯔꯝꯕ ꯃꯐꯝꯗ ꯂꯩꯕꯅꯣ?" ꯍꯥꯏꯕꯁꯦ ꯑꯩ ꯑꯃꯨꯛ ꯍꯥꯏꯖꯈ꯭ꯔꯦ꯫ ꯑꯩ ꯀꯣꯜꯀꯇꯥ ꯑꯦꯌꯥꯔꯄꯣꯔꯠꯇ ꯂꯩ꯫ ꯑꯗꯣ ꯑꯃꯨꯛ ꯔꯥꯅꯤ ꯃꯤꯁꯦꯁꯅ ꯍꯪꯉꯦ, "ꯆꯦ, ꯌꯥꯝ ꯅꯨꯡꯉꯥꯏꯅ ꯂꯩꯔꯝꯗꯧ ꯃꯥꯜꯂꯤ, ꯀꯔꯝ ꯀꯔꯝꯕ ꯂꯝꯗꯗꯤ ꯏꯇꯩꯒ ꯀꯣꯏꯔꯛꯄꯒꯦ?" ꯅꯣꯏ ꯏꯇꯩꯅ ꯄꯨꯕꯤꯔꯦ, ꯁꯠꯇꯤꯁꯒꯔꯗ ꯂꯩꯔꯦ, ꯁꯠꯇꯤꯁꯒꯔꯗ ꯏꯆꯥ ꯅꯤꯄꯥ ꯑꯍꯟꯁꯦ ꯄꯣꯛꯑꯦ, ꯑꯗꯨꯒ ꯑꯩ ꯒꯣꯋꯥꯗ ꯑꯃꯨꯛ ꯂꯩꯔꯛꯑꯦ, ꯒꯣꯋꯥ ꯃꯇꯨꯡꯗ ꯍꯟꯗꯛ ꯀꯣꯜꯀꯇꯥꯁꯦ ꯂꯥꯛꯏꯅꯦ꯫ ꯑꯍꯥꯟꯕꯗ ꯁꯠꯇꯤꯁꯒꯔ, ꯑꯗꯨꯒ ꯒꯣꯋꯥ, ꯑꯗꯨꯒ ꯍꯧꯖꯤꯛ ꯃꯊꯪꯗ ꯀꯣꯜꯀꯇꯥꯗ ꯂꯥꯛꯑꯦ꯫ ꯃꯐꯝ ꯑꯍꯨꯝ ꯁꯨꯔꯦ ꯅꯣꯏ ꯏꯇꯩꯅ ꯀꯣꯏꯍꯟꯕ꯫ ꯑꯗꯩꯗꯤ ꯃꯇꯨꯡꯗ ꯑꯃꯨꯛ ꯃꯈꯥ ꯇꯥꯕ ꯀꯣꯏꯁꯟ, "ꯗꯗꯥꯁꯦ ꯌꯥꯝꯅ ꯐꯔꯝꯗꯧ ꯃꯥꯜꯂꯦ, ꯏꯅꯝꯃꯒꯤ ꯆꯍꯤꯁꯦ ꯀꯌꯥ ꯐꯥꯕꯤꯔꯒꯦ? ꯗꯗꯥꯒꯗꯤ ꯀꯌꯥꯝ ꯈꯦꯠꯅꯒꯦ?" ꯍꯥꯏꯅ ꯍꯥꯏꯌꯦ꯫ ꯑꯗꯨ ꯍꯥꯏꯖꯈ꯭ꯔꯦ, ꯑꯩꯒꯤ ꯏꯌꯔꯁꯇꯣ ꯄꯥꯊꯣꯛꯄꯤꯔꯣ, ꯑꯗꯨꯒ ꯗꯗꯥꯒ ꯈꯦꯠꯅꯩꯁꯦ ꯆꯍꯤ 3ꯅꯤ ꯈꯦꯠꯅꯔꯤꯁꯦ꯫ ꯅꯦꯛꯁ ꯀꯣꯏꯁꯟꯁꯦ ꯂꯟꯆꯦꯟꯕꯤ ꯁꯤꯡ, "ꯏꯆꯦ ꯈꯣꯏꯅ ꯂꯩꯔꯤꯗꯣ ꯁꯔꯀꯥꯔꯤ ꯀ꯭ꯋꯥꯔꯇꯔꯔꯣ?" ꯍꯥꯏꯅ ꯍꯪꯉꯛꯑꯦ꯫ "ꯏꯆꯦ ꯈꯣꯏꯅ ꯂꯩꯔꯤꯗꯣ ꯁꯔꯀꯥꯔꯤ ꯀ꯭ꯋꯥꯔꯇꯔꯔꯣ?" ꯍꯥꯏꯅ ꯍꯪꯉꯛꯑꯦꯕ꯫ ꯑꯗꯣ ꯁꯔꯀꯥꯔꯤ ꯀ꯭ꯋꯥꯔꯇꯔꯃꯛꯄꯨꯗꯤ ꯅꯠꯇꯦꯕ꯫ ꯁꯔꯀꯥꯔꯤ ꯀ꯭ꯋꯥꯔꯇꯔꯃꯛꯄꯨꯗꯤ ꯅꯠꯇꯦ, ꯁꯔꯀꯥꯔꯒꯤ ꯀ꯭ꯋꯥꯔꯇꯔꯗꯣ ꯂꯩꯌꯦꯕ꯫ ꯑꯗꯨ ꯀ꯭ꯋꯥꯔꯇꯔꯗꯣ, ꯀ꯭ꯋꯥꯔꯇꯔ ꯋꯥꯠꯄ ꯍꯥꯏꯇꯥꯔꯦꯀꯣ, ꯀ꯭ꯋꯥꯔꯇꯔꯗꯣ ꯋꯥꯠꯂꯦ, ꯑꯗꯨꯅ ꯃꯤꯅ ꯌꯥꯝꯕ꯫ ꯑꯗꯨꯅ ꯃꯣꯏꯒꯤꯁꯦ ꯌꯥꯝꯅꯁꯨ ꯑꯩꯕꯨꯗꯤ ꯈꯪꯗꯦ, ꯃꯣꯏ ꯊꯥꯗ ꯃꯤ, ꯑꯩꯈꯣꯏꯒꯤ ꯊꯥ ꯑꯝꯗ ꯃꯤ 30 30 ꯀ꯭ꯋꯥꯔꯇꯔ ꯐꯪꯕ, 30 ꯑꯃꯅ ꯑꯁꯨꯝ ꯑꯩꯈꯣꯏ ꯔꯦꯟꯇ ꯂꯩꯖꯔꯒꯅꯦ, ꯒꯣꯔꯃꯦꯟꯅ ꯑꯁꯨꯝ ꯄꯩꯁꯥꯗꯣ ꯊꯤꯕꯅꯦ ꯑꯩꯈꯣꯏ ꯔꯨꯝꯁꯦ꯫ ꯀ꯭ꯋꯥꯔꯇꯔꯃꯛ ꯍꯥꯏꯗ꯭ꯔꯒꯁꯨ ꯁꯔꯀꯥꯔꯒꯤꯅꯤ꯫ ꯑꯗꯨꯏ ꯃꯇꯨꯡꯗ, ꯀꯩꯕ, ꯏꯅꯝꯃ ꯅꯪꯒꯤ ꯃꯁꯛ ꯈꯨꯅꯨꯡꯁꯤꯗꯣ, ꯗꯗꯥꯒ ꯏꯅꯝꯃꯒꯁꯦ ꯂꯞ ꯃꯦꯔꯤꯖꯂꯣ ꯅꯠꯇ꯭ꯔꯒ ꯑꯦꯔꯦꯟꯖ ꯃꯦꯔꯤꯖꯂꯣ ꯍꯥꯏ꯫ ꯃꯍꯥꯛꯀ ꯑꯩꯒꯁꯦ ꯂꯞ ꯃꯦꯔꯤꯖꯅꯤ, ꯑꯦꯔꯦꯟꯖ ꯃꯦꯔꯤꯖ ꯅꯠꯇꯦ, ꯂꯞ ꯃꯦꯔꯤꯖꯅꯤ꯫ ꯑꯗꯨ ꯅꯦꯛꯁ ꯀ꯭ꯋꯦꯁꯆꯟ ꯄꯥꯔꯛꯑꯒꯦꯕ꯫ ꯃꯥꯒꯤ ꯀꯃꯦꯟꯁꯤꯗ ꯑꯩ ꯋꯥ ꯈꯇꯪꯗꯤ ꯍꯥꯏꯅꯤꯡꯉꯤ꯫ ꯑꯣꯁꯤꯝ ꯔꯣꯖꯦꯟ ꯁꯤꯡ, ꯑꯣꯁꯤꯝ ꯔꯣꯖꯦꯟ ꯁꯤꯡꯅ ꯃꯥꯅ ꯀꯃꯦꯟ ꯄꯤꯔꯛꯑꯦ꯫ ꯑꯩꯅ ꯏꯆꯥꯅꯤꯄꯥꯗ ꯄ꯭ꯔꯦꯡꯛ ꯇꯧꯕꯗꯣ, ꯑꯗꯨꯒꯤ ꯃꯊꯛꯇꯅꯦ ꯃꯥꯅ ꯍꯥꯏꯔꯛꯏꯁꯦ, "ꯌꯥꯝ ꯅꯨꯡꯉꯥꯏꯇꯦ, ꯇꯧꯕꯤꯅꯨ, ꯄ꯭ꯔꯦꯡꯛ ꯇꯧꯕ꯭ꯔꯥ ꯍꯥꯏꯕꯨ" ꯍꯥꯏ ꯃꯥꯜꯂꯦ ꯃꯥ ꯍꯥꯏꯔꯛꯏꯁꯦ꯫ "ꯄ꯭ꯔꯦꯡꯛ ꯇꯧꯕ꯭ꯔꯥ ꯍꯥꯏꯕꯨ ꯑꯉꯥꯡ ꯂꯤꯚꯔ ꯁꯣꯛꯇꯩꯅꯤ, ꯁꯣꯛꯆꯅꯤ" ꯍꯥꯏꯅꯤ ꯃꯥꯏꯁꯦ꯫ ꯑꯗꯣ ꯌꯥꯝ ꯅꯨꯡꯉꯥꯏꯇꯦ, ꯇꯧꯕꯤꯅꯨ ꯍꯥꯏꯕꯒꯤ ꯌꯥꯝ thank you, ꯏꯆꯥꯅꯤꯄꯥꯁꯦ ꯌꯥꯝ ꯅꯨꯡꯁꯤꯕꯤꯕꯒꯤ, ꯃꯌꯥꯝꯅ ꯅꯨꯡꯁꯤꯕꯤꯕꯒꯤ thank you. ꯑꯗꯨꯒ ꯑꯉꯥꯡ ꯂꯤꯚꯔ ꯁꯣꯛꯇꯩꯅꯤ ꯍꯥꯏꯅ ꯏꯔꯛꯏꯁꯦ, ꯅꯪꯅ ꯁꯣꯛꯆꯩꯅꯤ ꯍꯥꯏꯕ ꯑꯣꯏꯔꯝꯒꯅꯦꯕ꯫ ꯑꯗꯣ ꯂꯤꯚꯔꯁꯦ ꯑꯩ ꯁꯤ ꯃꯇꯥꯡꯗ ꯑꯩ ꯍꯥꯏꯒꯦꯕ꯫ ꯏꯆꯥꯅꯤꯄꯥꯁꯦ ꯑꯩꯅ, ꯏꯆꯥꯅꯤꯄꯥꯅ ꯅꯨꯗꯜꯁꯇꯣ ꯆꯥꯕ ꯃꯇꯝꯗ ꯕꯥꯏꯠ ꯑꯍꯨꯝ ꯐꯥꯅ ꯃꯥ ꯆꯥꯔꯝꯃꯣꯏꯕ꯫ ꯑꯗꯨ ꯈꯪꯗꯅ ꯑꯩꯅ ꯃꯥꯁꯦ ꯈꯤꯇꯪ ꯍꯦꯟꯈ꯭ꯔꯗꯤ ꯊꯨꯝꯁꯦ ꯃꯥ ꯁꯨꯝ ꯆꯥꯁꯤꯟꯒꯅꯤ꯫ ꯑꯗꯨꯅ ꯑꯩ ꯊꯨꯝꯗꯣ ꯌꯥꯝꯅ ꯍꯥꯞꯆꯤꯟꯕꯅꯦꯕ, ꯑꯃꯨꯛ ꯍꯨꯛꯄꯗ ꯈꯪꯅꯕ ꯍꯥꯏꯅ꯫ ꯑꯗꯨꯅ ꯃꯥ ꯚꯤꯗꯤꯑꯣ ꯇꯧꯔꯦ ꯍꯥꯏꯕꯅꯦ, ꯑꯃꯨꯛꯇꯤ ꯐꯖꯅ ꯍꯨꯔꯦ, ꯖꯛꯑꯦ ꯈꯪꯕꯅꯤꯅ ꯑꯃꯨꯛ ꯚꯤꯗꯤꯑꯣꯗꯣ ꯆꯪꯉꯒ ꯌꯦꯡꯕꯤꯌꯣꯕ꯫ ꯃꯥ ꯑꯃꯃꯝ ꯑꯅꯤ ꯑꯅꯤ ꯑꯝꯇ ꯂꯧꯔ ꯆꯥꯕꯅꯦꯕ, ꯆꯥꯗꯕꯅꯦꯕ꯫ ꯑꯗꯨ ꯅꯣꯡ ꯐꯥꯗꯣꯛꯅꯤ, ꯀꯩꯁꯨ ꯂꯤꯚꯔ ꯁꯣꯛꯀꯗꯕ ꯅꯠꯇꯦꯕ꯫ ꯑꯗꯨꯅꯤ꯫ ꯑꯗꯨꯒꯗꯅꯤꯗ ꯑꯩꯅ ꯁꯨꯝ ꯍꯥꯏꯅꯤꯡꯉꯤꯁꯦ, ꯗꯣꯛꯇꯔ ꯁꯥꯔꯛꯄ ꯍꯥꯏꯅ ꯍꯥꯏꯁꯦ, ꯁꯥꯎꯕꯤꯅꯨꯕ꯫ ꯑꯗꯨꯏ ꯃꯇꯨꯡꯗ ꯑꯁꯤꯝ ꯔꯣꯖꯦꯟ ꯁꯤꯡ, ꯑꯁꯤꯝ ꯔꯣꯖꯦꯟ ꯁꯤꯡ ꯍꯥꯏꯁꯤꯅ, "ꯑꯁ, ꯑꯉꯥꯡꯗꯣ ꯇꯧꯕꯤꯅꯨ, ꯃꯁꯥ ꯁꯣꯛꯀꯅꯤ, ꯅꯨꯡꯉꯥꯏꯇꯦ", ꯑꯗꯣ ꯃꯇꯨꯡꯗ ꯑꯃꯨꯛ ꯇꯧꯔꯔꯣꯏ꯫ ꯁꯥꯖꯤꯠ ꯂꯧꯕꯨꯛ ꯇꯣꯡꯕꯝꯅ ꯀ꯭ꯋꯦꯁꯆꯟ ꯍꯪꯉꯛꯑꯦ, "ꯀꯩ ꯂꯝꯗꯒꯤꯅꯣ ꯁꯤꯕꯨ? ꯌꯦꯡꯕ ꯌꯥꯝ ꯅꯨꯡꯉꯥꯏꯌꯦ꯫" ꯑꯩ ꯀꯁꯥꯔꯒꯤꯅꯤ, ꯀꯁꯥꯔ ꯕꯣꯟꯇ꯭ꯔꯥꯄꯨꯔ ꯍꯥꯏꯕ ꯃꯐꯝꯗꯨꯗꯒꯤꯅꯤ꯫ ꯁꯣꯅꯤꯌꯥ ꯃꯨꯇꯨꯝꯅ ꯍꯪꯉꯦ, "ꯃꯅꯤꯄꯨꯔꯤ ꯀꯌꯥ ꯈꯪꯗꯕ꯭ꯔꯥ ꯏꯆꯥꯅꯤꯄꯥ ꯑꯍꯟꯁꯦ?" ꯍꯥꯏꯅ ꯍꯪꯉꯛꯑꯦꯕ꯫ ꯃꯥ, ꯑꯩ ꯏꯆꯥꯅꯤꯄꯥ ꯑꯍꯟꯁꯦ ꯃꯅꯤꯄꯨꯔꯤ ꯈꯪꯉꯤ, ꯑꯗꯨꯒ ꯍꯥꯏꯗꯣꯛꯄ ꯉꯝꯗꯕ ꯍꯥꯏꯇꯥꯔꯦ꯫ ꯑꯩꯈꯣꯏꯁꯨ ꯁꯨꯝ ꯃꯩꯇꯩꯂꯣꯟꯗꯤ ꯁꯨꯝ ꯉꯥꯡꯉꯤꯅꯦꯕ꯫ ꯀꯩꯒꯤꯅꯣ ꯍꯥꯏꯗꯤ ꯅꯣꯡꯉꯥꯜꯂꯛꯑꯦ, ꯅꯣꯡꯉꯥꯜꯂꯛꯄꯒ ꯁ꯭ꯀꯨꯜ ꯆꯠꯈ꯭ꯔꯅꯤ, ꯁ꯭ꯀꯨꯜꯗꯩ ꯍꯜꯂꯛꯄꯒ ꯑꯃꯨꯛ ꯉꯥꯏꯍꯥꯛ ꯁꯥꯟꯅꯔꯦꯅ ꯍꯥꯏꯔꯅꯤ, ꯉꯥꯏꯍꯥꯛ ꯁꯥꯟꯅꯔꯒ ꯑꯃꯨꯛ ꯇ꯭ꯌꯨꯁꯟ ꯑꯃꯨꯛ ꯆꯠꯂꯦ, ꯁꯨꯝ ꯑꯥꯗ ꯍꯤꯟꯗꯤ ꯉꯥꯡꯅꯕꯗꯣ꯫ ꯑꯗꯨꯅ ꯃꯥꯁꯦ ꯍꯤꯟꯗꯤꯗꯣ ꯉꯥꯡꯊꯣꯛꯄꯗꯤ ꯑꯁꯨꯝ ꯉꯝꯗꯕ, ꯉꯥꯡꯕꯨꯗꯤ ꯉꯥꯡꯉꯦꯕ, ꯑꯗꯣ ꯌꯥꯝ ꯋꯥꯅ ꯉꯥꯡꯖꯩ꯫ ꯑꯗꯨꯒ ꯃꯩꯇꯩꯔꯣꯟꯗꯣ ꯌꯥꯝ ꯋꯥꯅ ꯉꯥꯡꯖꯩꯌꯦꯕ, ꯑꯗꯨꯒ ꯍꯤꯟꯗꯤꯅ ꯃꯥ ꯈꯔ ꯅꯨꯡꯉꯥꯏꯖꯕ꯫ ꯑꯗꯨꯅꯤ ꯃꯅꯤꯄꯨꯔꯤ ꯈꯪꯉꯤ ꯃꯥ꯫ ꯃꯅꯤꯄꯨꯔꯤꯗꯣ ꯈꯪꯉꯤ, ꯑꯗꯨꯒ ꯁꯨꯝ ꯉꯥꯡꯊꯣꯛꯄꯗ ꯋꯥꯕꯩ ꯋꯥꯔꯤꯅꯦꯕ꯫ ꯑꯟꯖꯂꯤ ꯂꯥꯏꯇꯣꯟꯖꯝ, "ꯕꯨꯡꯉꯣꯁꯦ ꯑꯍꯥꯟꯕꯗꯤ ꯌꯝꯃꯤ ꯌꯝꯃꯤꯒ ꯍꯥꯏꯔꯝꯃꯒ ꯀꯩ ꯂꯝꯗꯒꯤꯅꯣ ꯑꯣꯏꯕꯤꯔꯅꯣ ꯏꯅꯝꯃ?" ꯍꯥꯏꯅ ꯍꯪꯉꯦ꯫ ꯑꯩꯁꯦ ꯑꯃꯨꯛ ꯍꯟꯅ, ꯑꯃꯨꯛꯀ ꯑꯃꯨꯛ ꯍꯥꯏꯖꯔꯒꯦ, ꯀꯁꯥꯔ ꯕꯣꯟꯇ꯭ꯔꯥꯄꯨꯔꯒꯤꯅꯤ꯫ ꯑꯗꯩꯗꯤ ꯒꯨꯅꯤꯇꯥ ꯃꯩꯇꯩ, ꯒꯨꯅꯤꯇꯥ ꯃꯩꯇꯩꯅ ꯍꯪꯉꯛꯑꯦ, "ꯆꯍꯤ ꯀꯌꯥ ꯁꯨꯔꯒꯦ ꯑꯇꯣꯝꯕꯁꯦ ꯌꯥꯝ ꯅꯨꯡꯁꯤꯌꯦ" ꯍꯥꯏꯅ꯫ ꯑꯩ ꯑꯇꯣꯝꯕꯁꯦ ꯆꯍꯤ 2 ꯁꯨꯔꯦ, ꯑꯗꯨꯒ ꯑꯍꯟꯁꯤꯅ ꯆꯍꯤ 10 ꯐꯥꯈ꯭ꯔꯦ꯫ ꯀꯃꯂꯥ ꯆꯅꯨꯅ ꯍꯥꯏꯔꯛꯑꯦ, "ꯌꯥꯝ ꯅꯨꯡꯁꯤꯕꯤꯕ ꯃꯥꯜꯂꯦ ꯏꯅꯝꯃꯁꯦ ꯗꯗꯥꯅ꯫" ꯅꯨꯡꯁꯤꯌꯦ, ꯌꯥꯝꯅ ꯅꯨꯡꯁꯤꯅ ꯇꯧꯏ ꯃꯥꯅ ꯑꯩꯉꯣꯟꯗ꯫ ꯊꯥꯗꯣꯏ ꯂꯤꯁꯝꯅ ꯍꯪꯉꯛꯑꯦ, "ꯑꯉꯥꯡ ꯑꯇꯣꯝꯕꯁꯦ ꯍꯤꯟꯗꯤꯗ ꯑꯗꯨꯝ ꯍꯥꯏꯁꯦ ꯀꯩꯒꯤꯅꯣ, ꯃꯩꯇꯩꯔꯣꯟ ꯈꯪꯗꯔꯣ ꯁꯤꯁꯇꯔ?" ꯍꯥꯏꯅ ꯍꯪꯉꯛꯑꯦꯕ꯫ ꯑꯗꯣ ꯑꯉꯥꯡ ꯑꯇꯣꯝꯕꯁꯤꯁꯨ ꯈꯪꯉꯤ, ꯑꯗꯨꯒ ꯃꯩꯇꯩꯔꯣꯟꯗꯣ ꯈꯪꯉꯤ, ꯑꯗꯨꯒ ꯍꯥꯏꯗꯤ ꯆꯍꯤ 2 ꯁꯨꯔꯐꯥꯎ ꯉꯥꯡꯗ꯭ꯔꯤꯁꯤꯅꯤ ꯍꯧꯖꯤꯛꯐꯥꯎ꯫ ꯃꯩꯇꯩꯔꯣꯟꯒ ꯍꯤꯟꯗꯤꯒ ꯌꯥꯅꯔꯃꯤꯅ ꯃꯥꯁꯦ ꯍꯥꯏꯗꯤ ꯉꯥꯡꯊꯣꯛꯄ ꯉꯝꯗ꯭ꯔꯤꯔꯥ ꯀꯩꯅꯣ ꯈꯪꯗꯦ꯫ ꯑꯗꯣ ꯍꯤꯟꯗꯤꯁꯨ ꯁꯨꯝ ꯈꯪꯕ, ꯃꯩꯇꯩꯔꯣꯟꯁꯨ ꯁꯨꯝ ꯍꯥꯏꯔꯦ, ꯁꯨꯝ ꯈꯪꯉꯤ꯫ "ꯅꯣꯏ ꯏꯅꯦꯝꯄꯣꯛ ꯅꯣꯏꯒ ꯄꯨꯟꯅ ꯂꯩꯇꯔꯣ? ꯈꯪꯗꯕꯒꯤ ꯍꯪꯕꯅꯤ, ꯋꯥꯔꯧꯕꯤꯅꯨ" ꯍꯥꯏꯅ꯫ ꯑꯗꯣ ꯑꯩꯈꯣꯏ ꯏꯅꯦꯝꯄꯣꯛꯁꯦ ꯑꯩꯈꯣꯏꯒ ꯄꯨꯟꯅ ꯂꯩꯇꯦ꯫ ꯑꯩꯈꯣꯏꯅ ꯀꯣꯜꯀꯇꯥꯗ ꯂꯩꯔꯦ, ꯌꯨꯝꯅ ꯕꯣꯟꯇ꯭ꯔꯥꯄꯨꯔꯗ ꯂꯩꯔꯦ, ꯁꯤꯜꯆꯔꯗ ꯑꯩꯈꯣꯏ ꯏꯅꯦꯝꯕꯣꯛꯇꯣ ꯊꯕꯛ ꯃꯆꯥ ꯑꯃ ꯁꯨꯖꯩ꯫ ꯑꯗꯨꯅ ꯏꯅꯦꯝꯕꯣꯛꯇꯣ ꯀꯩꯅꯣꯗ ꯂꯩ, ꯃꯥ ꯁꯤꯜꯆꯔꯗ ꯃꯥꯁꯨ ꯊꯕꯛ ꯇꯧꯅ ꯂꯩꯌꯦꯕ꯫ ꯑꯗꯨꯅ ꯄꯨꯟꯅ ꯂꯩꯃꯤꯟꯅꯗꯦ꯫ ꯄꯨꯟꯅꯗꯤ ꯂꯩꯃꯤꯟꯅꯩ, ꯑꯗꯨꯑꯣꯏꯁꯨ ꯍꯧꯖꯤꯛ ꯃꯥꯏ ꯃꯥꯒꯤ ꯊꯕꯛꯅ ꯍꯦꯟꯅꯕꯅꯤꯅ ꯑꯁꯨꯛ ꯇꯣꯉꯥꯟ ꯇꯣꯉꯥꯟ ꯂꯩꯃꯤꯟꯅꯔꯦ꯫ ꯑꯅꯥꯃꯤꯀꯥ ꯀꯩꯁꯥꯝꯅ ꯍꯪꯉꯛꯑꯦ, "ꯍꯦꯜꯂꯣ ꯆꯦ, ꯕꯣꯟꯇ꯭ꯔꯥꯄꯨꯔ ꯀꯥꯏꯒꯤꯅꯣ?" ꯍꯥꯏꯅ ꯍꯪꯉꯛꯑꯦ꯫ ꯑꯩ ꯕꯣꯟꯇ꯭ꯔꯥꯄꯨꯔ ꯁꯤꯂꯣꯡ ꯂꯩꯀꯥꯏꯒꯤꯅꯤ꯫ ꯂꯥꯟꯊꯣꯏꯕ ꯀꯣꯟꯊꯧꯖꯝꯅ, "ꯑꯉꯥꯡꯗ ꯑꯗꯨꯃꯥꯏꯅ ꯇꯧꯕꯤꯅꯨ ꯍꯥꯏꯁꯨ ꯉꯝꯖꯗꯦ, ꯋꯥꯅ ꯆꯥꯖꯩꯗꯣ ꯅꯨꯡꯉꯥꯏꯇꯦ꯫" Thank you, ꯑꯩ ꯏꯆꯥꯕꯨ ꯅꯨꯡꯁꯤꯕꯤꯕꯒꯤ꯫ ꯃꯇꯨꯡꯗ ꯑꯃꯨꯛ ꯇꯧꯖꯔꯔꯣꯏ꯫ ꯁꯅꯥꯁꯝ ꯅꯥꯎꯕꯤ ꯃꯩꯇꯩ, ꯅꯥꯎꯕꯤ ꯁꯅꯥꯁꯝ ꯃꯩꯇꯩꯅ ꯍꯪꯉꯦ, "ꯏꯆꯦ ꯀꯣꯜꯀꯇꯥ ꯀꯗꯥꯏꯗ ꯂꯩꯔꯤꯅꯣ?" ꯑꯩ ꯀꯣꯜꯀꯇꯥ ꯑꯦꯌꯥꯔꯄꯣꯔꯠꯇꯅꯤ ꯂꯩꯔꯤꯕꯁꯦ꯫ ꯌꯥꯝ ꯅꯣꯛꯅꯤꯡꯕ ꯀꯃꯦꯟ ꯑꯃꯒꯀꯣ꯫ ꯃꯥꯁꯦ ꯊꯥꯔꯛꯄꯁꯦ ꯊꯪꯅ ꯊꯪꯅꯅ ꯊꯥꯖꯔꯛꯄꯖꯥꯠꯅꯦꯕ꯫ MK ꯕꯦꯕꯣꯏꯅ ꯊꯥꯔꯛꯄ꯫ ꯁꯤ ꯀꯃꯦꯟꯁꯦ ꯑꯩ ꯌꯥꯝꯅ ꯅꯨꯡꯁꯤꯈꯔꯦ, ꯌꯥꯝ ꯅꯨꯡꯁꯤꯈꯔꯦ꯫ ꯃꯥꯅ ꯑꯍꯥꯟꯕꯗ ꯍꯪꯉꯛꯄ, "ꯅꯪ ꯃꯌꯥꯡꯗ ꯅꯌꯨꯝ ꯄꯥꯟꯕ꯭ꯔꯣ? ꯃꯌꯥꯡ ꯅꯠꯇ꯭ꯔꯗꯤ ꯂꯩꯇ꯭ꯔꯕꯣ?" ꯍꯥꯏꯅ ꯍꯪꯉꯦ꯫ ꯑꯗꯨ ꯃꯇꯨꯡꯗ ꯑꯃꯨꯛꯀ ꯑꯃꯨꯛ, "ꯅꯨꯄꯤ ꯅꯪꯗꯤ ꯄꯨꯔꯥ ꯃꯌꯥꯡꯅꯤ, ꯅꯪꯅ ꯅꯌꯨꯝ ꯃꯌꯥꯡꯗ ꯄꯥꯜꯂꯤꯗꯣ ꯅꯨꯄꯥꯗꯣ ꯄꯩꯁꯥ ꯈꯔ ꯄꯥꯏꯔꯝꯒꯅꯤ, ꯑꯗꯨꯅ ꯄꯥꯜꯂꯤ ꯑꯣꯏꯔꯝꯒꯅꯤ" ꯍꯥꯏꯅ ꯍꯥꯏꯔꯛꯄꯀꯣ꯫ ꯑꯗꯨꯒ ꯚꯤꯗꯤꯑꯣꯁꯦ ꯂꯣꯏꯅ ꯌꯦꯡꯊꯔꯛꯑꯕ ꯀꯩꯅꯣ, ꯑꯗꯨꯏ ꯃꯇꯨꯡꯗ ꯍꯥꯏꯔꯦ, "ꯏꯆꯦ, ꯑꯩꯅ ꯍꯥꯏꯈꯤꯕꯗꯣ ꯁꯥꯎꯈ꯭ꯔꯦ, ꯁꯣꯏꯈ꯭ꯔꯦ꯫ ꯑꯩꯗꯤ ꯑꯍꯥꯟꯕꯗ ꯃꯌꯥꯡꯗꯤ ꯌꯨꯝ ꯄꯥꯟꯕꯣꯏ ꯈꯜꯂꯨꯔꯦ, ꯚꯤꯗꯤꯑꯣꯁꯦ ꯂꯣꯏꯐꯥꯎ ꯌꯦꯡꯉꯒ ꯌꯥꯝ ꯅꯨꯡꯉꯥꯏꯔꯝꯃꯦ" ꯍꯥꯏꯅ ꯍꯥꯏꯔꯦ꯫ ꯑꯁꯤꯒꯤ ꯚꯤꯗꯤꯑꯣꯁꯦ ꯑꯩ ꯁꯥꯊꯤꯅ ꯅꯨꯡꯉꯥꯏꯇꯕꯗꯤ ꯂꯥꯏꯔꯅ ꯌꯥꯝ ꯅꯣꯛꯅꯤꯡꯉꯤ, ꯌꯥꯝꯅ ꯅꯨꯡꯁꯤꯔꯦ, ꯌꯥꯝ ꯅꯨꯡꯁꯤꯌꯦ꯫ ꯑꯗꯣ ꯑꯩ ꯀꯔꯤꯝ ꯁꯥꯎꯗꯦ, ꯑꯗꯨꯏꯁꯨ ꯃꯌꯥꯝꯗ ꯁꯨꯝ ꯐꯅꯤ, ꯑꯩ ꯄꯥꯅꯤꯡꯗ ꯄꯥꯖꯔꯛꯄꯅꯦꯕꯀꯣ꯫ ꯒꯨꯅꯤꯇꯥ ꯃꯩꯇꯩꯅ ꯑꯃꯨꯛ ꯍꯪꯉꯦ, "ꯆꯍꯤ ꯀꯌꯥ ꯀꯌꯥꯅꯣ ꯑꯉꯥꯡ ꯑꯅꯤꯁꯦ? ꯌꯥꯝ ꯅꯨꯡꯁꯤꯔꯤ ꯃꯇꯧꯁꯦꯅ" ꯍꯥꯏꯔꯦ꯫ ꯆꯍꯤ, ꯑꯩ ꯏꯆꯥꯅꯤꯄꯥ ꯑꯍꯟꯁꯤꯅ ꯆꯍꯤ 10, ꯏꯆꯥꯅꯤꯄꯥ ꯑꯇꯣꯝꯕꯁꯤꯅ ꯆꯍꯤ 2 ꯐꯥꯔꯦ꯫ ꯕꯤꯡ ꯂꯣꯡꯖꯥꯝ ꯁꯤꯡꯒꯜ ꯗꯕꯜꯅ ꯍꯪꯉꯛꯑꯦ, ꯃꯥ ꯑꯉꯥꯡꯁꯦ, ꯃꯥꯗꯤ ꯍꯤꯟꯗꯤ ꯉꯥꯡꯉꯤꯁꯦ ꯀꯩꯒꯤꯅꯣ ꯍꯥꯏꯅ ꯍꯪꯉꯛꯑꯦꯀꯣ, ꯀꯣꯏꯁꯟ ꯃꯥꯔꯛꯀ ꯄꯤꯔꯛꯑꯦ ꯃꯥꯁꯦ꯫ ꯃꯥꯗꯤ ꯍꯤꯟꯗꯤ ꯉꯥꯡꯉꯤꯁꯦ ꯀꯔꯤꯒꯤꯅꯣ ꯍꯥꯏꯅ ꯍꯥꯏꯔꯦ꯫ ꯃꯥꯁꯦ ꯍꯤꯟꯗꯤꯁꯦ, ꯃꯥꯅ ꯍꯤꯟꯗꯤ ꯉꯥꯡꯉꯤꯁꯦ ꯃꯩꯇꯩꯔꯣꯟꯗꯣ ꯈꯪꯉꯤ, ꯃꯩꯇꯩꯔꯣꯟꯗꯣ ꯈꯪꯉꯒꯁꯨ ꯁꯨꯝ ꯈꯔ, ꯍꯥꯏꯗꯤ ꯈꯣꯏꯖꯕ, ꯑꯗꯨꯅ ꯃꯥ ꯍꯤꯟꯗꯤ ꯉꯥꯡꯉꯤꯅꯤ꯫ ꯚꯤꯛꯇꯣꯔꯤꯌꯥ ꯅꯤꯡꯊꯧꯖꯝ, "ꯃꯅꯤꯄꯨꯔꯗꯒꯤꯔꯣ? ꯍꯧꯖꯤꯛꯅ ꯀꯗꯥꯏꯗ ꯂꯩꯔꯤꯅꯣ? ꯈꯪꯖꯕ ꯌꯥꯒꯗ꯭ꯔꯥ?" ꯍꯥꯏꯅ ꯍꯪꯉꯦ꯫ ꯑꯩꯈꯣꯏ ꯃꯅꯤꯄꯨꯔꯒꯤ ꯅꯠꯆꯗꯦ, ꯑꯩꯈꯣꯏ ꯀꯁꯥꯔꯒꯤꯅꯤ꯫ ꯀꯣꯜꯀꯇꯥ ꯑꯦꯌꯥꯔꯄꯣꯔꯠꯇ ꯂꯩꯔꯤꯅꯤ꯫ ꯕꯨꯕꯨ ꯁꯤꯡ, "ꯅꯤꯄꯥ ꯃꯌꯨꯝꯅ ꯀꯗꯥꯏꯗꯅꯣ? ꯑꯗꯨꯒ ꯏꯄꯥꯝꯅ ꯀꯗꯥꯏꯗ? ꯍꯥꯏꯕꯤꯕ ꯌꯥꯒꯗ꯭ꯔꯣ?" ꯑꯃꯨꯛ ꯍꯥꯏꯔꯛꯑꯦ꯫ ꯁꯨꯝ ꯑꯃꯨꯛ ꯑꯁꯤꯅꯤ, ꯑꯩꯅ ꯁꯤꯜꯆꯔ ꯈꯦꯃꯥꯒꯤꯅꯤ, ꯑꯗꯨꯒ ꯅꯨꯄꯥ ꯃꯌꯨꯝꯅ ꯕꯣꯟꯇ꯭ꯔꯥꯕꯨꯔꯒꯤ, ꯀꯁꯥꯔ ꯕꯣꯟꯇ꯭ꯔꯥꯕꯨꯔꯒꯤ꯫ ꯑꯅꯨ ꯁꯤꯡꯅ ꯍꯪꯉꯦ, "ꯅꯣꯏ ꯅꯤꯄꯥꯁꯦ ꯌꯥꯝ ꯐꯕ ꯃꯥꯜꯂꯦ"꯫ ꯑꯩ ꯑꯟꯁꯥꯔꯁꯨ ꯈꯨꯝꯈ꯭ꯔꯕꯅꯦ, ꯑꯃꯨꯛ ꯃꯌꯥꯝ ꯃꯃꯥꯡꯗ ꯑꯃꯨꯛ ꯍꯥꯏꯒꯦ, ꯑꯩꯈꯣꯏ ꯅꯨꯄꯥ ꯌꯥꯝ ꯐꯩꯌꯦ꯫ ꯑꯅꯨ ꯁꯤꯡꯅ ꯍꯪꯉꯦ, "ꯀꯌꯥꯝ ꯀꯨꯏꯔꯒꯦ ꯌꯨꯇꯨꯕ ꯍꯥꯡꯕ? ꯑꯩꯗꯤ ꯉꯁꯤꯇ ꯊꯦꯡꯅꯩ꯫ ꯕꯣꯟ ꯇꯦꯔꯥꯕꯨ ꯀꯥꯏ ꯂꯝꯗꯒꯤ, ꯂꯩꯀꯥꯏꯗꯒꯤꯅꯣ?" ꯍꯥꯏꯅ ꯍꯪꯉꯦ꯫ ꯑꯩꯅ ꯌꯨꯇꯨꯕ ꯍꯥꯡꯉꯛꯄꯁꯦ ꯊꯥ 4ꯒ ꯃꯈꯥꯏ ꯐꯥꯔꯦ, 5 ꯐꯥꯖꯤꯜꯂꯛꯀꯗꯧꯔꯦ꯫ ꯑꯗꯣ ꯑꯩ ꯕꯣꯟꯇ꯭ꯔꯥꯄꯨꯔ ꯁꯤꯂꯣꯡ ꯂꯩꯀꯥꯏꯗꯒꯤꯅꯤ꯫ ꯑꯔꯣꯏꯕ ꯑꯣꯏꯅ ꯅꯣꯡꯃꯥꯏꯊꯦꯝ ꯔꯣꯖꯦꯁ ꯍꯥꯏꯅ ꯍꯥꯏꯔꯛꯑꯦ꯫ ꯃꯥꯅ, ꯃꯩꯇꯩ ꯑꯩꯈꯣꯏꯁꯦ ꯑꯁꯨꯛ ꯚꯥꯞ ꯇꯥꯗ꯭ꯔꯤ ꯀꯩꯒꯤꯅꯣ ꯍꯥꯏꯅ꯫ ꯑꯁꯤꯒꯤ ꯑꯟꯁꯔꯗꯤ ꯑꯩ ꯄꯤꯕ ꯉꯝꯗ꯭ꯔꯦ꯫ ꯀꯩꯒꯤꯅꯣ ꯍꯥꯏꯗꯤ ꯃꯥ ꯀꯔꯤ ꯃꯔꯝꯗꯒꯤ ꯍꯥꯏꯔꯛꯏꯅꯣ ꯍꯥꯏꯁꯦ ꯑꯩ ꯈꯪꯗꯦꯕ, ꯃꯩꯇꯩ ꯑꯩꯈꯣꯏꯁꯦ ꯑꯁꯨꯛ ꯚꯥꯞ ꯇꯥꯗ꯭ꯔꯤꯁꯦ ꯀꯩꯒꯤꯅꯣ ꯍꯥꯏꯅ ꯍꯥꯏꯁꯦ꯫ ꯑꯗꯣ ꯑꯩꯒꯤ ꯚꯤꯗꯤꯑꯣꯁꯦ ꯑꯃꯨꯛ ꯌꯦꯡꯕꯤꯕ ꯇꯥꯔꯝꯃꯒꯗꯤ ꯑꯃꯨꯛ ꯍꯥꯏꯔꯛꯑꯣ, ꯃꯩꯇꯩ ꯑꯩꯈꯣꯏꯁꯦ ꯑꯁꯨꯛ ꯚꯥꯞ ꯇꯥꯗ꯭ꯔꯤ ꯍꯥꯏꯁꯦ ꯀꯩꯒꯤꯅꯣ ꯍꯥꯏꯁꯦ ꯑꯩꯁꯨ ꯈꯪꯕ ꯉꯝꯗꯔꯦꯕ꯫ ꯃꯌꯥꯝꯅ ꯀꯃꯦꯟ ꯄꯤꯔꯛꯏꯁꯦ ꯅꯨꯡꯁꯤ ꯅꯨꯡꯁꯤꯕ ꯅꯠꯇꯅꯤ, ꯃꯌꯥꯝ ꯑꯐꯕ ꯅꯠꯇ ꯄꯤꯔꯛꯑꯦ, ꯑꯉꯥꯡ ꯅꯨꯡꯁꯤꯌꯦ, ꯑꯩꯈꯣꯏꯕꯨ ꯅꯨꯡꯁꯤꯌꯦꯗꯅ ꯍꯥꯏꯔꯛꯏꯕ ꯃꯌꯥꯝ ꯑꯃꯅꯦꯕ꯫ ꯑꯗꯨꯅ ꯑꯩꯅ ꯃꯃꯤꯡ ꯂꯧꯅ ꯄꯥꯖꯍꯧꯗ꯭ꯔꯒꯁꯨ ꯑꯩꯅ ꯍꯥꯏꯖꯔꯦ, ꯃꯌꯥꯝꯅ ꯈꯪꯉꯝꯒꯅꯤ ꯍꯥꯏꯅ ꯈꯜꯂꯦ, ꯅꯠꯇ꯭ꯔꯗꯤ ꯚꯤꯗꯤꯑꯣꯁꯦ ꯌꯥꯝ ꯁꯥꯡꯈ꯭ꯔꯕꯅꯦꯕ꯫ ꯑꯩꯈꯣꯏ ꯃꯔꯝꯗ ꯁꯨꯝ ꯈꯪꯅꯤꯡꯕ ꯇꯥꯔꯒꯗꯤ ꯀꯃꯦꯟ ꯇꯧꯕꯤꯔꯛꯑꯣ꯫ ꯑꯁꯨꯃꯥꯏꯅ ꯁꯨꯝ ꯇꯧꯔꯒ ꯑꯃꯨꯛ Q&A ꯇꯧꯔꯒ ꯑꯃꯨꯛ ꯁꯨꯝ ꯀꯃꯦꯟꯗꯣ ꯄꯥꯔꯛꯄꯗ ꯁꯨꯝ ꯍꯥꯏꯖꯔꯛꯀꯦꯕ, ꯃꯌꯥꯝꯅ ꯑꯩꯈꯣꯏꯒꯤ ꯃꯔꯝꯗ ꯈꯪꯅꯤꯡꯕꯗꯣ꯫ ꯑꯗꯣ ꯃꯌꯥꯝ ꯌꯥꯝ ꯊꯥꯒꯠꯆꯔꯤ ꯑꯩꯈꯣꯏꯕꯨ ꯅꯨꯡꯁꯤꯕꯤꯕꯒꯤ, ꯃꯈꯥ ꯇꯥꯕꯁꯨ ꯁꯨꯝ ꯁꯞꯄꯣꯔꯠ ꯇꯧꯕꯤꯌꯨꯕꯀꯣ꯫ ꯑꯗꯨꯑꯣꯏꯗꯤ ꯚꯤꯗꯤꯑꯣꯁꯦ ꯁꯨꯝ ꯁ꯭ꯋꯥꯏꯁꯤꯗ ꯂꯣꯏꯁꯤꯜꯂꯒꯦ꯫